ꯅꯦꯁꯅꯦꯜ ꯇ꯭ꯔꯦꯗ ꯌꯨꯅꯤꯌꯟꯁꯤꯡꯅ ꯏꯟꯗꯤꯌꯥ ꯄꯨꯝꯕ ꯅꯦꯁꯟꯋꯥꯏꯗ ꯖꯦꯅꯔꯦꯜ ꯁ꯭ꯇ꯭ꯔꯥꯏꯛ ꯀꯧꯕꯕꯨ ꯃꯅꯤꯄꯨꯔꯗꯁꯨ ꯁꯄꯣꯔꯠ ꯇꯧꯗꯨꯅ ꯃꯅꯤꯄꯨꯔꯗ ꯂꯩꯔꯤꯕ ꯇ꯭ꯔꯦꯗ ꯌꯨꯅꯤꯌꯟꯁꯤꯡꯒꯤ ꯃꯅꯨꯡꯗ Indian National Trade Union Congress Manipur ꯕ꯭ꯔꯥꯟꯆꯅ ꯃꯄꯨꯡ ꯑꯣꯏꯅ ꯁꯤꯟꯗꯨꯅ ꯂꯝꯐꯦꯜꯄꯥꯠꯇ ꯂꯩꯕ ꯃꯥꯏꯅꯔ ꯏꯔꯤꯒꯦꯁꯟ ꯗꯤꯄꯥꯔꯠꯃꯦꯟꯠꯀꯤ ꯑꯣꯐꯤꯁꯇ ꯄꯥꯡꯊꯣꯛꯈ꯭ꯔꯦ꯫ ꯉꯁꯤꯒꯤ ꯋꯥꯀꯠ ꯃꯤꯐꯝ ꯑꯗꯨ INTUCꯒꯤ ꯃꯈꯥꯗ ꯂꯩꯕ ꯑꯣꯔꯒꯅꯥꯏꯖꯦꯁꯟꯁꯤꯡ ꯍꯥꯏꯕꯗꯤ Minor Irrigation Department Employer Association, Manipur Electricity Department Employer Association, Imphal Municipal Employer Union ꯑꯃꯗꯤ ꯏꯝꯐꯥꯜ ꯃ꯭ꯌꯨꯅꯤꯁꯤꯄꯥꯜ ꯀꯣꯑꯣꯄꯔꯦꯁꯟ ꯑꯁꯤꯅꯆꯤꯡꯕ ꯑꯣꯔꯒꯅꯥꯏꯖꯦꯁꯟ ꯀꯌꯥꯅ ꯁꯔꯨꯛ ꯌꯥꯗꯨꯅ ꯄꯥꯡꯊꯣꯛꯈꯤꯕꯅꯤ꯫ BJPꯅ ꯂꯨꯆꯤꯡꯕ NDA government ꯑꯁꯤꯅ ꯍꯥꯟꯅ ꯚꯥꯔꯠꯀꯤ ꯕꯥꯄꯨꯖꯤ ꯍꯥꯏꯅ ꯈꯪꯅꯔꯤꯕ ꯃꯍꯥꯠꯃꯥ ꯒꯥꯟꯙꯤꯒꯤ ꯃꯃꯤꯡ ꯂꯩꯔꯕ ꯁ꯭ꯀꯤꯝ MGNREGA job card, ꯅꯨꯃꯤꯠ 100ꯅꯤ ꯊꯕꯛ ꯁꯨꯅꯕ ꯁ꯭ꯀꯤꯝ ꯑꯁꯤ ꯃꯤꯡ ꯁꯤꯟꯗꯣꯛꯈꯤꯕ ꯌꯥꯅꯤꯡꯗꯦ, ꯍꯥꯟꯅꯒꯤ ꯃꯃꯤꯡ ꯑꯗꯨꯃꯛ ꯊꯝꯒꯗꯕꯅꯤ꯫ ꯒꯚꯔꯟꯃꯦꯟꯠꯀꯤ ꯂꯣꯏꯁꯪꯁꯤꯡ ꯑꯁꯤ ꯄ꯭ꯔꯥꯏꯚꯦꯇꯥꯏꯖꯦꯁꯟ ꯇꯧꯔꯒ ꯀꯣꯑꯣꯄꯔꯦꯠꯁꯤꯡꯗ BJPꯅ ꯂꯨꯆꯤꯡꯕ NDA government ꯑꯁꯤꯅ ꯁꯤꯟꯅꯈꯤꯕ ꯑꯁꯤ ꯌꯥꯅꯤꯡꯗꯦ ꯑꯃꯗꯤ ꯇꯣꯉꯥꯟ ꯇꯣꯉꯥꯟꯕ ꯁꯤꯟꯃꯤꯁꯤꯡꯒꯤ ꯌꯥꯏꯐ ꯊꯧꯔꯥꯡꯁꯤꯡ ꯂꯧꯈꯠꯂꯨ ꯍꯥꯏꯕ ꯗꯤꯃꯥꯟ 10ꯒ ꯂꯣꯏꯅꯅ ꯑꯀꯟꯕ ꯈꯣꯡꯖꯪ ꯆꯪꯁꯤꯟꯈ꯭ꯔꯦ꯫ ꯈꯣꯡꯖꯪ ꯑꯗꯨꯗ INTUC Manipur ꯕ꯭ꯔꯥꯟꯆꯀꯤ ꯄ꯭ꯔꯁꯤꯗꯦꯟꯠ ꯌꯨꯝꯅꯥꯝ ꯔꯅ ꯄ꯭ꯔꯇꯥꯞ, ꯖꯦꯅꯔꯦꯜ ꯁꯦꯀ꯭ꯔꯦꯇꯔꯤ S Sanjit, legal adviser Irom ꯄ꯭ꯔꯤꯚꯤꯁꯨ, women ꯋꯤꯡꯒꯤ chairman Th Sobita ꯑꯁꯤꯅꯆꯤꯡꯕ ꯃꯁꯛ ꯅꯥꯏꯔꯕ ꯃꯤꯑꯣꯏ ꯀꯌꯥꯅ ꯁꯔꯨꯛ ꯌꯥꯈꯤ꯫